ꯃꯌꯥꯝꯕꯨ ꯍꯦꯂꯤ ꯃꯩꯁꯅꯥꯝꯅ ꯇꯔꯥꯝꯅ ꯑꯣꯛꯆꯕꯒ ꯂꯣꯏꯅꯅ ꯈꯨꯔꯨꯝꯖꯔꯤ꯫ ꯉꯁꯤꯁꯨ ꯃꯤꯌꯥꯝꯒꯤꯗꯃꯛ ꯅꯨꯡꯉꯥꯏꯕ ꯋꯥꯔꯤ ꯑꯃ ꯄꯨꯗꯨꯅ ꯂꯥꯛꯆꯔꯤ꯫ ꯋꯥꯔꯤ ꯑꯁꯤꯒꯤ ꯃꯃꯤꯡ ꯈꯨꯕꯥꯛ ꯃꯌꯤ ꯌꯦꯡꯕꯤ ꯏꯃꯥ ꯊꯣꯏꯅꯨ꯫ ꯋꯥꯔꯤ ꯑꯁꯤꯕꯨ ꯏꯕꯤꯔꯛꯄ ꯆꯦꯡ ꯃꯩꯇꯩ꯫ ꯊꯥꯏꯅ ꯃꯇꯝ ꯑꯃꯒꯤ ꯋꯥꯔꯤꯅꯤ꯫ ꯈꯨꯜ ꯂꯩꯀꯥꯏ ꯑꯃꯗ ꯃꯤꯌꯥꯝꯅ ꯏꯃꯥ ꯏꯃꯥ ꯍꯥꯏꯔꯒ ꯈꯪꯅꯕꯤ ꯊꯣꯏꯅꯨ ꯀꯧꯕꯤ ꯂꯥꯏ ꯁꯥꯟꯅꯕ ꯅꯨꯄꯤ ꯑꯃ ꯂꯩꯔꯝꯃꯤ꯫ ꯃꯌꯥꯝꯅ ꯏꯃꯥ ꯍꯥꯏꯅ ꯃꯁꯛ ꯈꯪꯅꯔꯒꯁꯨ ꯊꯣꯏꯅꯨ ꯆꯍꯤ ꯅꯧꯔꯤꯕꯤ ꯃꯌꯨꯝ ꯄꯥꯟꯗ꯭ꯔꯤꯕꯤ ꯅꯨꯄꯤ ꯑꯃꯅꯤ꯫ ꯊꯣꯏꯅꯨ ꯀꯦꯕꯁꯨ ꯌꯥꯝꯅ ꯄꯥꯝꯖꯩ꯫ ꯃꯥꯅ ꯀꯦꯕꯗ ꯁꯦꯠꯄ ꯆꯥꯕꯗ ꯄꯛꯆꯗꯕ ꯂꯩꯇꯦ, ꯏꯐꯗ ꯐꯖꯩ꯫ ꯑꯗꯨꯅ ꯃꯤꯁꯤꯡꯅ ꯏꯃꯥ ꯏꯃꯥ ꯍꯥꯏꯅ ꯌꯥꯝꯅ ꯉꯥꯎꯅꯩ, ꯌꯥꯝꯅ ꯄꯥꯝꯅꯩ꯫ ꯉꯁꯤꯁꯨ ꯊꯣꯏꯅꯨ ꯃꯥꯡꯒꯣꯜꯗ ꯐꯝꯗꯨꯅ ꯀꯩꯀꯩ ꯈꯔ ꯄꯨꯊꯣꯛꯇꯨꯅ ꯃꯀꯦ ꯁꯦꯝꯗꯨꯅ ꯂꯩꯔꯤ꯫ ꯅꯍꯥ ꯑꯅꯤ ꯏꯃꯥ ꯊꯣꯏꯅꯨꯒꯤ ꯃꯅꯥꯛꯇ ꯂꯥꯛꯏ, ꯆꯥꯅ ꯊꯛꯅꯅꯕ ꯐꯖꯕ ꯐꯤꯖꯣꯜ ꯀꯌꯥ ꯄꯨꯗꯨꯅ꯫ ꯑꯗꯨꯒ ꯊꯣꯡꯒꯥꯜꯗ ꯆꯞ ꯂꯦꯞꯇꯨꯅ ꯅꯍꯥ ꯑꯅꯤꯗꯨ ꯂꯩꯈ꯭ꯔꯦ꯫ ꯅꯍꯥ ꯑꯃꯅ, "ꯀꯩꯗꯧꯔꯒꯦ ꯑꯃꯨꯛ? ꯅꯪ ꯍꯥꯟꯅ ꯆꯪꯉꯨ, ꯑꯩ ꯇꯞꯅ ꯂꯥꯛꯀꯦ." "ꯑꯦ, ꯀꯩꯅꯣ ꯅꯪꯅ ꯇꯧꯔꯛꯏꯗꯨꯅ? ꯅꯪꯅ ꯑꯣꯏꯅ ꯏꯀꯥꯏꯕꯤꯒ ꯇꯧꯔꯤꯗꯨꯕꯣ? ꯑꯩꯒꯤ ꯊꯕꯛ ꯂꯥꯛꯑꯒ." "ꯏꯃꯥ ꯊꯣꯏꯅꯨꯁꯦ ꯑꯩꯅꯅꯤ ꯄꯥꯝꯃꯤꯁꯦ, ꯅꯪꯅ ꯅꯠꯇꯤꯌꯦ." "ꯑꯗꯨꯏ ꯋꯥ ꯅꯠꯇꯦꯍꯦ, ꯁꯨꯝ..." "ꯌꯥꯔꯦ, ꯁꯠ ꯁꯠ ꯂꯥꯛꯑꯣ, ꯄꯣꯠ ꯆꯩꯗꯣ ꯄꯤꯔꯛꯑꯣ, ꯑꯩ ꯑꯗꯨꯝ ꯄꯤꯖꯔꯒꯦ꯫ ꯅꯪ ꯃꯑꯣꯡꯁꯦ ꯅꯪꯅ ꯄꯤꯕꯒ ꯁꯥꯈꯤꯗꯧꯕ ꯃꯥꯜꯂꯦ." "ꯌꯥꯅꯤꯍꯦ, ꯑꯩ ꯑꯗꯨꯝ ꯄꯥꯏꯒꯦ." "ꯄꯤꯔꯛꯑꯣ, ꯑꯩ ꯑꯗꯨꯝ ꯄꯤꯖꯔꯒꯦ, ꯑꯩꯒꯤꯅꯤꯅ." "ꯑꯁ ꯌꯥꯔꯦꯃꯤ, ꯑꯩ ꯑꯗꯨꯝ ꯄꯥꯏꯒꯦꯃꯤ." ꯅꯍꯥ ꯑꯅꯤꯗꯨ ꯄꯣꯠꯇꯨ ꯃꯨꯟꯅꯔꯛꯏ꯫ ꯏꯃꯥ ꯊꯣꯏꯅꯨ ꯃꯥꯡꯒꯣꯜꯗꯒꯤ ꯀꯔꯤꯅꯣ ꯍꯥꯏꯗꯨꯅ ꯌꯦꯡꯂꯤ꯫ ꯅꯍꯥ ꯑꯅꯤꯗꯨ ꯄꯣꯠ ꯃꯨꯟꯅꯕ ꯑꯗꯨꯗ ꯃꯈꯥꯗ ꯇꯥꯏ, ꯍꯩ ꯔꯥ ꯈꯔ ꯄꯨꯡꯆꯥꯏ ꯆꯥꯏ꯫ ꯅꯍꯥ ꯑꯃꯗꯨ ꯁꯥꯎꯕꯅ ꯂꯣꯏꯔꯦ, ꯑꯗꯨꯗꯒꯤ ꯆꯤꯟ ꯊꯤꯅꯔꯛꯂꯦ꯫ ꯑꯗꯨꯒ ꯐꯥꯒꯤ ꯐꯥꯒꯤꯗꯒꯤ ꯀꯟꯅ ꯈꯟꯅꯔꯛꯂꯦ꯫ ꯏꯃꯥ ꯊꯣꯏꯅꯨꯅ, "ꯀꯅꯥ ꯀꯅꯥꯅꯣ ꯑꯩꯈꯣꯏꯒꯤ ꯊꯣꯡꯒꯥꯜꯗ ꯅꯨꯄꯥ ꯑꯅꯤ ꯐꯨꯅꯔꯤꯕꯁꯤꯕꯣ? ꯏꯃꯥ, ꯏꯃꯥ!" ꯏꯃꯨꯡꯒꯤ ꯁꯥꯒꯩꯒꯤ ꯃꯤ ꯃꯌꯥꯝ ꯆꯦꯟꯊꯣꯛꯅꯔꯛꯇꯨꯅ ꯈꯥꯝꯃꯤ꯫ ꯑꯗꯨꯒ ꯅꯍꯥ ꯑꯅꯤ ꯑꯗꯨꯗ ꯀꯔꯤꯒꯤ ꯈꯠꯅꯔꯤꯕꯅꯣ ꯍꯥꯏꯅ ꯍꯪꯉꯤ꯫ ꯅꯍꯥ ꯑꯃꯅ, "ꯑꯩꯒꯤ ꯈꯨꯕꯥꯛ ꯃꯌꯤꯁꯦ ꯏꯃꯥꯗ ꯌꯦꯡꯍꯟꯒꯦ, ꯑꯗꯨꯒ ꯏꯃꯥ ꯊꯣꯏꯅꯨꯒꯤ ꯄꯤꯅꯅꯕ ꯄꯨꯖꯔꯛꯄ ꯄꯣꯠ ꯆꯩꯗꯣ ꯃꯥꯅ ꯄꯥꯏꯁꯤꯟꯈ꯭ꯔꯒ ꯄꯤꯔꯛꯎ ꯌꯥꯗ꯭ꯔꯤꯅꯤ." "ꯀꯔꯤ? ꯃꯔꯨꯞꯅ ꯑꯩꯉꯣꯟꯗ ꯄꯥꯏꯌꯣꯅ ꯄꯤꯕ ꯅꯠꯇ꯭ꯔꯣ? ꯍꯣ, ꯑꯗꯣ ꯍꯧꯖꯤꯛꯇꯤꯅꯦ ꯑꯩꯉꯣꯟꯗ ꯑꯃꯨꯛ ꯄꯤꯔꯛꯄ ꯌꯥꯔꯦꯗꯅ꯫ ꯈꯨꯕꯥꯛ ꯃꯌꯤꯁꯦ ꯑꯩꯒꯤꯅꯤ ꯌꯦꯡꯗꯣꯏꯁꯦ, ꯅꯪꯒꯤ ꯅꯠꯇꯤꯌꯦ꯫ ꯅꯪꯒꯤꯗꯣ ꯏꯃꯥ ꯊꯣꯏꯅꯨꯁꯦ ꯅꯪꯅ ꯄꯤꯔꯒ ꯅꯪꯅ ꯄꯨꯔꯛꯄ, ꯅꯪꯅ ꯄꯥꯝꯕ ꯁꯥꯒꯦ ꯇꯧꯔꯤꯕ ꯅꯠꯇ꯭ꯔꯣ?" "ꯑꯦ, ꯀꯌꯥꯗꯅꯣꯅꯦ? ꯑꯅꯤꯁꯦ ꯆꯩ ꯂꯥꯛꯀꯗꯧꯔꯦ." ꯑꯁꯨꯝꯅ ꯃꯌꯥꯝ ꯑꯗꯨꯅ ꯍꯥꯏꯅꯩ꯫ "ꯑꯩꯉꯣꯟꯗ ꯄꯤꯔꯛꯑꯗꯤ ꯑꯩꯒꯤ ꯑꯣꯏꯔꯦ꯫ ꯏꯃꯥ ꯊꯣꯏꯅꯨꯁꯤꯕꯨ ꯅꯪꯉꯣꯟꯗ ꯌꯥꯔꯕꯣ? ꯅꯪꯒꯤꯔꯣ? ꯃꯥꯕꯨ ꯑꯍꯥꯟ ꯑꯍꯥꯟꯕ ꯀꯣꯏꯒꯗꯕꯅꯤ꯫ ꯑꯁꯨꯛ ꯐꯖꯕꯤ ꯏꯃꯥ ꯊꯣꯏꯅꯨꯁꯦ ꯅꯪꯅ ꯂꯧꯈ꯭ꯔꯒ ꯑꯩ ꯇꯨꯃꯤꯟꯅ ꯂꯩꯕꯗꯤ ꯑꯩ ꯉꯝꯃꯣꯏ꯫ ꯃꯌꯥꯝ ꯃꯥꯒꯤꯁꯦ ꯈꯨꯕꯥꯛ ꯃꯌꯤ ꯌꯦꯡꯕ ꯂꯥꯛꯄ ꯅꯠꯇꯦ, ꯏꯃꯥ ꯊꯣꯏꯅꯨꯒꯤ ꯈꯨꯠꯅ ꯄꯥꯏꯕꯗꯣ ꯑꯗꯨꯗꯨꯒꯤ ꯄꯥꯏꯅꯅꯕꯅ ꯍꯥꯏꯖꯜꯂꯤꯅꯤ." ꯅꯍꯥ ꯑꯃꯗꯨꯅ, "ꯑꯗꯨꯗꯤ ꯅꯪ..." ꯊꯣꯏꯅꯨꯅ ꯅꯣꯛꯂꯒ, "ꯀꯩꯅꯣ ꯉꯁꯤꯁꯤꯕꯣ?" ꯁꯥꯒꯩꯒꯤ ꯑꯍꯜꯁꯤꯡ ꯑꯗꯨꯅ, "ꯏꯆꯥꯁꯥ, ꯃꯣꯏ ꯑꯅꯤꯁꯦ ꯑꯁ꯭ꯋꯥꯏꯗ ꯈꯨꯕꯥꯛ ꯃꯌꯤ ꯑꯃꯨꯛꯇ ꯌꯦꯡꯕꯤꯔꯨꯆꯣ, ꯈꯔ ꯆꯥꯎꯕ ꯎꯌꯨꯡ ꯆꯩ ꯑꯃꯅ." "ꯌꯥꯔꯦ ꯌꯥꯔꯦ, ꯑꯩꯈꯣꯏ ꯑꯇꯣꯞꯄꯗ ꯌꯦꯡꯖꯔꯨꯔꯒꯦ." ꯁꯥꯒꯩꯒꯤ ꯅꯨꯄꯥꯁꯤꯡꯅ ꯃꯣꯏ ꯑꯅꯤꯗꯨ ꯐꯥꯔꯒ ꯐꯨꯔꯒ ꯇꯥꯟꯈꯤ꯫ ꯃꯃꯥꯅ, "ꯃꯤꯁꯤꯡꯁꯦ ꯖꯥꯠ ꯖꯥꯠ ꯌꯥꯝꯅ ꯊꯣꯛꯂꯛꯑꯦ. ꯏꯆꯥꯅꯨꯄꯤ ꯀꯥꯏꯁꯦ ꯃꯄꯥꯟꯗ ꯊꯣꯛꯍꯟꯒꯗꯕ ꯀꯤꯕ ꯑꯃ ꯌꯥꯎꯔꯦ." ꯃꯄꯥꯅ, "ꯇꯞ ꯇꯥꯕ ꯃꯈꯩ ꯐꯨꯔꯒ ꯐꯒꯗꯕꯅꯤ, ꯏꯆꯥꯒꯤ ꯃꯤꯡꯆꯠ ꯊꯤꯅꯅꯕ ꯇꯧꯔꯛꯂꯕꯗꯤ." "ꯑꯗꯣ ꯏꯃꯥ, ꯍꯧꯖꯤꯛꯀꯤ ꯅꯨꯄꯥ ꯑꯅꯤꯗꯣ ꯑꯗꯨꯕꯨ ꯀꯅꯥꯅꯣ? ꯀꯥꯏꯗꯩꯅꯣ? ꯑꯃꯨꯛꯇꯕꯨ ꯎꯗ꯭ꯔꯤ. ꯑꯉꯥꯡ ꯃꯆꯥꯒ ꯆꯞ ꯃꯥꯟꯅꯩ. ꯑꯩꯗꯤ ꯅꯣꯛꯄꯗꯕꯨ ꯁꯤꯔꯦ." "ꯈꯪꯖ ꯂꯥꯛꯆꯗꯦꯗ, ꯃꯊꯣꯡ ꯌꯥꯝ ꯆꯥꯗꯦ ꯍꯥꯏꯕꯗꯨꯅꯤ." "ꯊꯣꯏꯅꯨ, ꯑꯩꯗꯤ ꯅꯪꯁꯦ ꯀꯣꯏꯆꯠꯄꯨ ꯆꯠꯍꯟꯅꯤꯡꯗ꯭ꯔꯦꯅꯦ. ꯌꯨꯝꯗ ꯑꯣꯏꯅ ꯑꯗꯨꯝ ꯌꯦꯡꯂꯒꯦꯔꯣ? ꯀꯧꯕ ꯂꯥꯛꯑꯁꯨ ꯆꯠꯀꯦ ꯆꯠꯂꯅꯨꯗ." "ꯄꯥꯕꯅ ꯍꯦꯟꯅ ꯀꯤꯁꯜꯂꯛꯑꯦ. ꯄꯥꯕ, ꯅꯆꯥꯒꯤꯗꯃꯛꯇꯗꯤ ꯋꯥꯔꯨꯅꯨꯗ, ꯀꯩꯁꯨ ꯇꯧꯔꯣꯏ." "ꯍꯣꯏꯗꯦꯍꯦ, ꯑꯩꯒꯤ ꯏꯆꯥ ꯊꯣꯏꯅꯨꯕꯨ ꯑꯆꯝꯕ ꯅꯨꯄꯤꯔꯣ? ꯑꯗꯨꯕꯨ ꯃꯤꯒꯤ ꯐꯠꯇꯅꯕ ꯊꯕꯛꯇꯤ ꯇꯧꯒꯅꯨꯀꯣ. ꯑꯋꯥ ꯑꯅꯥ ꯂꯩꯇ ꯂꯥꯏꯔꯁꯤꯡꯒꯤꯗꯃꯛ ꯊꯕꯛ ꯇꯧ. ꯅꯪꯒꯤ ꯃꯇꯨꯡꯗ ꯏꯃꯥꯒ ꯄꯥꯕꯒ ꯆꯥꯎꯊꯣꯛ ꯆꯥꯎꯅ ꯂꯩꯔꯤ." "ꯍꯣꯏ ꯄꯥꯕ." "ꯕꯦꯝꯃ, ꯃꯤ ꯂꯥꯛꯏꯅꯦꯍꯦ. ꯊꯣꯡꯒꯥꯟꯗ ꯅꯨꯄꯤ ꯑꯃꯒ ꯅꯨꯄꯥ ꯑꯃꯒ ꯆꯪꯂꯛꯏꯅꯦ." "ꯏꯃꯥ, ꯐꯤꯗꯥ ꯄꯨꯊꯣꯛꯄꯤꯔꯛꯑꯣ. ꯃꯇꯩ ꯃꯅꯥꯎꯅꯤ ꯂꯥꯛꯏꯁꯦ, ꯃꯥꯒꯤ ꯅꯨꯄꯤꯁꯦ." "ꯑꯁ, ꯑꯩ ꯚꯥꯞ ꯇꯥꯔꯦ." ꯏꯃꯥ ꯊꯣꯏꯅꯨ ꯂꯥꯏ ꯁꯥꯟꯅꯕ ꯈꯛꯇ ꯅꯠꯇꯅ ꯊꯣꯏꯅꯨꯅ ꯈꯨꯕꯥꯛ ꯃꯌꯤ ꯌꯦꯡꯕ, ꯀꯨꯊꯤ ꯌꯦꯡꯕ, ꯃꯤꯅ ꯁꯦꯝꯖꯤꯟꯕ ꯃꯍꯩ ꯂꯧꯊꯣꯛꯄ ꯌꯥꯝꯅꯁꯨ ꯍꯩ꯫ ꯅꯨꯄꯥ ꯑꯃꯒ ꯅꯨꯄꯤ ꯑꯃꯒ ꯂꯥꯛꯂꯤꯕ ꯑꯗꯨ ꯈꯨꯕꯥꯛ ꯃꯌꯤ ꯌꯦꯡꯕꯅꯤ꯫ ꯊꯣꯏꯅꯨꯒꯤ ꯂꯥꯏꯁꯪ ꯑꯃꯁꯨ ꯂꯥꯠꯂꯤ꯫ ꯃꯤꯁꯤꯡꯅ ꯉꯝꯖꯕ ꯈꯔ ꯄꯨꯔꯛꯇꯨꯅ ꯑꯗꯨꯝ ꯀꯠꯅꯩ꯫ ꯅꯨꯄꯤ ꯑꯗꯨꯅ, "ꯏꯃꯥ ꯊꯣꯏꯅꯨ, ꯈꯨꯕꯥꯛ ꯃꯌꯤ ꯑꯃꯨꯛꯇ ꯌꯦꯡꯕꯤꯌꯨ." "ꯅꯪꯒꯤꯔꯣ?
nang nupa sigiro. Aigisu, magisu. Nupa aduna, is, kari ko bajano hai. Ima thoinu shidi mina hainari se chomedana. Makhut masaka se tanau radana. Sit kanale. Kuchu sina ngorok ngoradana. Is, fajai hai. Aigi nupi se ima thoinu gi manakta leibasidi helo ya tombi gi manakta yong no pham ko chap mane. Khenari ba haibabu aigi nupi sina mamai pande haiba khaktani. Karino adam yung laga leptan lari duba iga kabaga ngasidi khangni dana nang. Ima thoinu aigi nupa sigi khara hana phajanam ta yengbirau ko. Hoi hoi nangi hana yengise khutu piro. Hoi ima thoinu. Thoinu na nupi adugi khubak maido munna yengli. Nupa aduna ima thoinu gi masak aduda yengli. Nupi adudi ima thoinu da amuk yeng khubak da amuk yeng tawduna lei. Adum hairo haibro kaisu kaidabro. Haibiro ima thoinu. Naraibak thida ko nangi mabokse. Adubu mibu sum waraga leiba yabra do. Nungayo haibisu pirida. Matam kharadi changani. Khara awaba mayokna kiba tari. Ima thoinu na mayam ama hairami nupi aduda khubak mai yengduna. Nupi gi loiduna nupa dugi amuk yengi. Ima thoinu na nupa dugi khubak ta taplong pai. Nupa do yamna haraubagum nokfet tawi. Magi nupi di mai hongna saure. Ima thoinu na nupa dugi khubak mai adu munna yengi. Nupa do na ima thoinu gi mamaida munna yengi. Angang na ngamok pambagumna nupi adudi brok chakle. Magi nupa gi mawong adu uraga. Ima thoinu na nungai ni nupa na ngasidi. Nangdi nupi na khara chopa mali ne chumra. Oi chumdida kaidino. Magi nupi na chumamgani. Nangdi namingdi chalo haibidi lei he. Adidi chumamgani. Chumme. Karamba mongda chatoino didi kona khangjara sani. Nupi nang nupa se senau ko. Khutki mai na haibanate. Magi mai thong se na haibani. Nupi na ha mauda yamna chopi ko nang wajasani. Kainu dai ma thoinu. Adumaina aigi nupi da panghai da haijilaga yum kaina ba sinbigano. Chumme ima thoinu na haise. Nang nungai ni yum da haidoke nang. Makharom dagi mau amaga kana unari he nangi nupa se. Kariya ima thoinu na haise. As nang mau koi haise. Aina chingnara abane. Aina chingnara ko koi rabane nang. Kainu ima thoinu na hariba mayam siba kari yoida bangang no aigi nupi da nupi mana haisalale nangbo aina haisamda thajaume nangbo ima thoinu she yam hai chumme haibadai ne kaide hainu ba ima thoinu na haibada lanba yaude ima thoinu na maukoi haidi ne nang maukoi rabani nupi da memi kawe haiba kainu da shu nupi ima thoinu na harise aran bane Mana hariba mayam se aran bangak tane heba yam chumi kaina aran bangak ta hairaga matai manau do khamba yadaba makai khatnarakle ima thoinu di nokli nupa du de yengduna nupa du sawbana helakle mi kharaso yengnana bangairi ima thoinu chinthibi aigi nupi da oidaba ngangba nangbu yam hai haidane kaide haino aiba makharum dagi mau koi kaina loi lale aidi mamangi bora yonbi mau angobi noyon ga koinaraga atuga memi kawi gain haidi haidana aidi nokpade sireda magi nupina kari haiba ima thoinu na nangi huran ba phana na ba haijin bane hujikti chumamedana nang mong noyon ga koinai haibase ipam gi mina hairak labane aine na chindagi tagi tobane nungai ni as ima baba aidi bako aidi lweredana Akhoi bagi khwak tu chawbani da. Asam na nupi aduna nupa adu chingbo inbai thoduna pukre. Ima thoinu makha tana lakliba mi sing adu yenghori. Matam khara leibaga mi yambana ahing leknaraga yengnarakle. Ima thoinu gi maming asi leibak sinba thungna khangnarakduna. Atopa khobak mai yengba kuthi yengba miyoi kayadi mai hongnarami. Ima thoinu gi laifaw asina chumman khibana imung kaya su khairami imung kaya su kanbirami. Ima thoinu bu sawa miyoi kharanadi numidangda ima thoinu gi yumda nungleitum nangsilamba thumjilamba phawba yaure lambi da chatpa miyoi singna ima thoinu bu luna tawba khurumnaba yaurabaso
Khara amanadi inthuramba khupakna tharamba phawba yawi. Sida natana Thoinu hatnanaba akanwa mahai tawsilakpasu yawraklami. Adubu ima Thoinu kariso hairamde sauramde momonta noktuna ngakthokjai penthokjai. Mamana Bema Thoinu akoi sibu mafam amada kana amatana khangloi uroidaba mafamda yum ase honglaga lairurasiro. Napadasu hairabani imana imagidi icha khaktani aikhoi manglabasu ichadi mangba yadeni he nangdi mayamna ima haina khangnarabasu chahidi angangnine nayumna kai panduna nungaina ichana leibado imaga napagana uningi adubu sumaina sum leirabadi uba phangani haibadi thajadreni he ima matam kharadi yengkise matam kharadi aingonda matam bibiyo ima hoi potharo mila asune leite haikrage Ima Thoinu mamagi waduda wakhal yamna khalami matam khara haukhre Ima Thoinu gi yeknaba maseng sum henkalakli mamaga mapaga so macha Thoinu gi khanbada tumba chaba khangdre ai mafam ase thadokpana pharani matam khara chahi kharadi atopa kana matana aibu khangdaba udaba mafam amada lairurake asumna Ima Thoinu na mamaga mapaga na haibadu yaraduna leiringai nongma ahinga amada Ima Thoinu gi yumdo kanagumba miyoi kharana mai tharami Ima Thoinuga mamaga mapaga di nanthokduna mamaga mapaga do puduna chatkhre nonganbaga tumna chaklaba mai ado miyamna muthatnaba hotnarami miyoi kaya amadi Ima Thoinugi imung manung maina tumna chaktuna sire haina kapnarami mi kharanadi yamna haraunarami Ima Thoinu sire haiduna tha kharagi matungda Ima Thoinu arapa khul macha amagi chingkhong amada yum macha ama saduna nungaina leirami Mapana Nungaire hojikti nungaire ingna chikna mafam asida apaiba maishu udre tumthokpa mishu khangdre afaba saba mishu lakdre oktaba huranba su leitre nungaire nungshit nungshana marol ama sengdiba chak insangna marol ama hawriba tumbana marol ama nungairiba phattaba mi kharagi wanida ichabu nungsijaba ningjabadi leibak asida mi kokthong amani mamana sumna hairakpada mapana phat khumlae Nungsiba ningjaba mi kokthongdo moigi kanaramdaida ngaktani waraba matamda amate he ude moigi phananaba haibiriba makai tawbiriba makai harauba ngaktani hojikti kawbu kawramani ichanupise hojikti nungaitro chaba matam naire tumba matam naire ichagi phajaba nungsiba masakso pena uba phangjare hoi adubudi chumba mi singse mai magi phananaba tawbiri khai peliba makai harauba ngaktani pendrakana phai phatena oja amuk sabidawriba adudagi hendoktana hatke tupke nushibanida aikhoigi yumda misingse phatteda ko nachanupi asina phattaba thamoi kanba mi oiramnabadi phattaba misingdo ut oina tunggadabani ko mama ima baba haukhroba warido saruranu hojikti aikhoi nungaina leirasidi imaga pabagana haukhroba wari singdo adum sado yoredi amuk hanjaki sani ko yade ko se saitana saki ngasidagi hanagi wari singado sumpan hek pallaroidabani saitana saki hairibasini yamale ima asamna mamaga mapagana ingkhol koiduna Ima Thoinuna lei mayam ama thaduna leirami harauna nongmadi sakol tongma naha khara ama Thoinugi leising adu ubada changlaklami Ima Thoinu lei marak aduda kurak kayaga khoimu kayagi marakta sanaduna leiri mamaga mapagana ingkholda insang napi sing ising chairi naha khara du ubada mamaga mapaga do ising chaiba chap lepe mama kana no ada sakol tongduna aikhoi tamna lakliba sibo as aina kamaina khangdoina moi mapa aikhoi gi lepham ase khangkhraba jala as tandawri da yamna kamai khangdoinu ni he akhoina leiri sidi leipaga sigi aroiba saruktani atai lairi icha Thoinugi manakta amukta changsi nupa singdu yausilakle Thoinuga mamaga mapaga do leptuna yenglaga lei sagol tongba nupa sing aduda sagol tongba nupa sing adugi marakta lepa kauba masananba mabuk mapau phaba nupa naha ama yaurami ima baba laiba misingse khudong thiningai oiba mi matanati pakhat kanu hana pharamdabasu ichagi masakse ubaga phalo oidoni ne moise Thoinu du kana noi
ꯅꯣꯛꯀꯅꯨꯅꯦ ꯊꯣꯏꯅꯣ ꯅꯪꯅ ꯅꯣꯛꯂꯕꯗꯤ ꯃꯣꯏꯁꯤꯡꯁꯦ ꯅꯨꯡꯇꯤꯒꯤ ꯂꯥꯛꯀꯦ ꯍꯥꯏꯔꯛꯀꯅꯤ ꯏꯆꯥ ꯐꯖꯕꯤ ꯄꯣꯛꯄꯁꯦ ꯌꯥꯝ ꯋꯥꯏ ꯑꯁ ꯑꯩꯈꯣꯏ ꯃꯥꯁꯤꯗꯤꯕ ꯂꯦꯞꯄꯅ ꯑꯁ ꯐꯖꯈ꯭ꯔꯦꯗꯀꯣ ꯁꯨꯃꯥꯏꯅ ꯐꯖꯕꯁꯦ ꯄꯨꯟꯁꯤꯗ ꯑꯃꯨꯛꯇ ꯎꯖꯔꯛꯇ꯭ꯔꯤꯕꯣ ꯍꯣꯏ ꯌꯥꯝ ꯐꯖꯩ ꯃꯔꯨꯞꯁꯤꯡ ꯂꯩꯁꯤꯡ ꯑꯁꯦ ꯃꯈꯜ ꯁꯨꯅꯁꯨ ꯍꯧꯏ ꯑꯩꯅ ꯌꯦꯡꯂꯤꯕ ꯐꯖꯩ ꯍꯥꯏꯔꯤꯕꯁꯤꯗꯤꯅꯦ ꯂꯩꯁꯤꯡꯁꯤꯗ ꯅꯠꯇꯦ ꯂꯩꯁꯤꯡꯗꯒꯤ ꯍꯦꯟꯅ ꯐꯖꯕꯤ ꯃꯥꯡꯗ ꯅꯥꯏꯇꯣꯝ ꯁꯥꯠꯂꯤꯕꯤ ꯃꯃꯥ ꯃꯄꯥꯒꯤ ꯀꯥꯔꯛꯇ ꯑꯩꯈꯣꯏꯕꯨ ꯏꯉꯛ ꯉꯛꯅ ꯌꯦꯡꯖꯔꯤꯕꯤ ꯅꯨꯄꯤ ꯃꯆꯥ ꯑꯁꯤꯅꯤ ꯑꯦ ꯍꯣꯏꯅꯦꯍꯦ ꯑꯩꯈꯣꯏꯗꯤ ꯉꯁꯥꯏ ꯀꯩꯕꯨ ꯎꯗꯦ ꯑꯍꯜ ꯑꯅꯤꯁꯦ ꯅꯠꯇꯅ ꯑꯁ ꯐꯖꯩꯍꯦ ꯃꯃꯤꯠꯀꯥꯁꯦ ꯏꯔꯥꯎ ꯂꯥꯎꯔꯗꯅ ꯈꯖꯥꯏ ꯆꯤꯟꯕꯥꯜꯀꯥꯁꯤꯅ ꯌꯥꯔꯦ ꯅꯣꯏꯒꯤ ꯋꯥꯗꯣ ꯃꯈꯥ ꯑꯃꯨꯛ ꯇꯥꯔꯛꯑꯅꯨ ꯅꯣꯏꯒꯤ ꯐꯖꯕ ꯈꯨꯌꯦꯡꯗꯣ ꯂꯨꯗꯕ ꯈꯨꯌꯦꯡꯗ ꯂꯥꯛꯀꯗꯧꯔꯦ ꯑꯁ ꯃꯔꯣꯝ ꯅꯪꯁꯨ ꯑꯗꯨꯗꯤ ꯍꯥꯏꯅꯨꯍꯦ ꯑꯩꯈꯣꯏꯗꯤ ꯏꯆꯝ ꯆꯝꯅ ꯁꯨꯝ ꯌꯥꯔꯦꯃꯦ ꯑꯗꯣ ꯑꯩꯈꯣꯏꯕꯨ ꯁꯨꯃꯥꯏꯅ ꯁꯨꯝ ꯂꯩꯁꯦ ꯍꯥꯏꯕ꯭ꯔꯣ ꯆꯥꯛ ꯂꯥꯝꯕꯅ ꯂꯣꯏꯔꯦ ꯃꯃꯥꯅ ꯃꯣꯏꯁꯤꯕꯨ ꯁꯒꯣꯜꯗꯒꯤ ꯀꯨꯝꯊꯈ꯭ꯔꯦꯅꯦꯍꯦ ꯑꯦ ꯆꯪꯉꯛꯏꯅꯦꯍꯦ ꯊꯥꯡꯀꯁꯨ ꯌꯦꯞꯄꯤꯅꯦꯍꯦ ꯃꯄꯥꯅ ꯍꯟꯗꯛꯇꯤ ꯑꯐꯕ ꯃꯤꯒ ꯑꯣꯏꯔꯔꯣꯏ ꯏꯆꯥ ꯊꯣꯏꯅꯨꯒꯤꯗꯃꯛ ꯈꯨꯠꯇ ꯊꯥꯡ ꯄꯥꯏꯔꯗꯕꯅꯤ ꯑꯩꯈꯣꯏ ꯄꯥꯕꯁꯦ ꯀꯥꯡ ꯐꯥꯎꯕ ꯁꯤꯅꯕ ꯍꯥꯠꯇꯕ ꯃꯥꯅ ꯈꯨꯠꯇ ꯊꯥꯡ ꯄꯥꯏꯔꯗꯕꯅꯤ ꯀꯥꯏꯅ ꯌꯥꯔꯦꯀꯣ ꯕꯥꯕꯥ ꯅꯪꯕꯨ ꯅꯣꯛꯀꯅꯣꯃꯤ ꯊꯣꯏꯅꯣ ꯅꯪꯅ ꯅꯣꯛꯄꯁꯤꯗꯅꯤ ꯃꯣꯏꯅ ꯆꯪꯉꯛꯏꯁꯦ ꯂꯦꯞꯄꯅ ꯊꯃꯣꯏꯒꯥꯁꯦ ꯀꯥꯏꯔꯕ ꯀꯩꯅꯣ ꯅꯥꯈ꯭ꯔꯦꯗꯀꯣ ꯑꯇꯩꯁꯤꯡ ꯑꯗꯨꯅ ꯐꯥꯔꯒ ꯄꯨꯈ꯭ꯔꯁꯤꯔꯣ ꯂꯦꯞꯄꯅ ꯅꯣꯏꯕꯨ ꯑꯐꯕ ꯋꯥꯈꯜ ꯈꯔꯁꯨ ꯈꯜꯂꯨꯗ ꯅꯣꯏꯕꯨ ꯀꯃꯥꯏꯅ ꯊꯕꯛ ꯊꯥꯔꯛꯏꯅꯣ ꯏꯌꯥꯝꯕꯁꯤꯡ ꯑꯗꯨꯅ ꯅꯣꯏꯗꯤ ꯏꯌꯥꯝꯕ ꯈꯣꯏꯒ ꯄꯨꯟꯕꯗ ꯄꯛꯆꯩꯅꯤ ꯑꯩꯒꯗꯤ ꯃꯥꯏ ꯀꯌꯥ ꯆꯥꯟꯅꯗꯦ ꯃꯄꯥꯅ ꯅꯣꯏꯕꯨ ꯀꯅꯥ ꯀꯅꯥꯅꯣ ꯀꯩ ꯍꯥꯏꯒꯗꯕꯅꯣ ꯏꯕꯨꯡ ꯑꯩꯈꯣꯏꯕꯣ ꯏꯄꯥꯈꯣꯏꯒꯤ ꯂꯩꯁꯤꯡꯁꯦ ꯐꯖꯃꯟꯕꯁꯤꯗ ꯆꯪꯂꯛꯄꯅꯤ ꯂꯩ ꯃꯌꯥꯝꯁꯤꯗꯒꯤ ꯍꯦꯟꯅ ꯐꯖꯔꯤꯕꯁꯦ ꯏꯄꯥꯒꯤ ꯏꯆꯥꯅꯨꯄꯤꯁꯦ ꯑꯣꯏꯔꯒ ꯂꯩꯔꯝꯃꯤ ꯑꯣꯟꯊꯣꯛꯅꯁꯨ ꯔꯥꯁꯤ ꯀꯪꯃꯤꯗꯀꯣ ꯏꯕꯨꯡꯉꯣꯗꯤ ꯀꯩ ꯍꯥꯏꯕ ꯀꯩꯁꯨ ꯍꯥꯏꯗꯦ ꯍꯟꯈꯤꯔꯣꯏꯗ꯭ꯔꯥꯅ ꯍꯥꯏꯕꯅꯤ ꯂꯥꯛꯄꯗ ꯉꯥꯏꯔꯤꯗ ꯍꯟꯈꯤꯔꯣꯏꯗ꯭ꯔꯥꯌꯦ ꯑꯩꯈꯣꯏꯗꯤ ꯏꯄꯥ ꯍꯣꯏꯗ ꯆꯥꯛꯀ ꯆꯥꯔꯒ ꯄꯣꯊꯥꯈꯤꯗꯣꯏꯅꯤ ꯃꯃꯥꯅ ꯐꯠ ꯍꯥꯏꯔꯛꯏ ꯏꯕꯨꯡꯉꯣ ꯑꯩꯈꯣꯏꯗꯤ ꯁꯨꯔꯒ ꯆꯥꯖꯕꯅꯤꯅ ꯆꯦꯡꯒ ꯂꯩꯇꯦ ꯆꯥꯛ ꯊꯣꯡꯅꯅꯕ ꯆꯥꯅꯕꯗꯤ ꯑꯩꯈꯣꯏꯗ ꯂꯣꯏꯅ ꯌꯥꯎꯖꯔꯛꯑꯦ ꯑꯗꯨꯒꯤꯗꯤ ꯏꯃꯥ ꯍꯣꯏꯅ ꯋꯥꯕꯤꯔꯨꯔꯅꯨ ꯂꯦꯞꯄꯅ ꯂꯥꯛꯑꯣꯗ ꯃꯔꯨꯞꯁꯤꯡ ꯌꯨꯝ ꯍꯟꯕꯁꯨ ꯊꯦꯡꯈ꯭ꯔꯅꯤ ꯊꯣꯏꯅꯨꯗꯤ ꯃꯤꯑꯣꯏꯁꯤꯡ ꯑꯗꯨꯒꯤ ꯃꯥꯏꯊꯣꯡꯗꯨ ꯄꯥꯔꯤ ꯀꯅꯥꯅ ꯀꯅꯥꯅꯣ ꯀꯔꯤꯅꯣ ꯍꯥꯏꯕꯗꯨ ꯌꯦꯡꯂꯤ ꯂꯦꯞꯄꯒꯤ ꯑꯐꯕ ꯄꯨꯛꯆꯦꯜꯕꯨꯁꯨ ꯎꯔꯤ ꯂꯦꯞꯄꯁꯨ ꯊꯣꯏꯅꯨꯕꯨ ꯎꯕ ꯃꯤꯀꯨꯞꯇ ꯉꯥꯎꯈꯤꯕꯅ ꯃꯥꯒ ꯂꯥꯛꯃꯤꯟꯅꯈꯤꯕ ꯅꯨꯄꯥꯁꯤꯡ ꯑꯗꯨꯒꯤ ꯃꯃꯥꯡꯗ ꯈꯝꯕꯜ ꯆꯥꯎꯔꯤ ꯃꯣꯏꯗꯒꯤ ꯀꯟꯅꯅꯕ ꯍꯣꯠꯅꯔꯤ ꯂꯦꯞꯄꯅ ꯃꯣꯏꯁꯤꯡ ꯑꯗꯨ ꯅꯝꯗꯨꯅ ꯃꯐꯝ ꯑꯗꯨꯗꯒꯤ ꯄꯨꯈꯤꯔꯝꯃꯤ ꯊꯣꯏꯅꯨꯒꯤ ꯃꯃꯥꯒ ꯃꯄꯥꯒꯗꯣ ꯁꯣꯔ ꯁꯥꯡꯅ ꯍꯣꯜꯂꯤ ꯂꯦꯞꯄ ꯇꯨꯡ ꯍꯟꯅ ꯑꯃꯨꯛ ꯌꯦꯡꯂꯝꯃꯤ ꯊꯣꯏꯅꯨꯗ ꯊꯣꯏꯅꯨ ꯉꯁꯤꯗꯤ ꯂꯦꯞꯄꯒ ꯊꯦꯡꯅꯕꯗꯒꯤ ꯋꯥꯈꯜ ꯑꯃ ꯂꯥꯛꯄꯒꯨꯝꯅ ꯇꯧꯏ ꯀꯔꯤꯅꯣ ꯊꯣꯏꯅꯨ ꯅꯨꯄꯥ ꯑꯁꯤꯅ ꯌꯦꯡꯂꯝꯂꯒ ꯅꯪꯅ ꯍꯔꯥꯎꯔꯤꯕꯗꯨꯅ ꯑꯃꯨꯛ ꯏꯃꯥ ꯅꯨꯄꯥ ꯑꯃꯁꯦ ꯑꯐꯕ ꯃꯤꯅꯤ ꯄꯨꯛꯆꯦꯜ ꯆꯥꯎꯏ ꯅꯨꯄꯤꯕꯨ ꯏꯀꯥꯏ ꯈꯨꯝꯅꯩ ꯅꯤꯡꯊꯧꯒꯨꯝꯅꯁꯨ ꯍꯤꯡꯒꯗꯕ ꯃꯤꯅꯤ ꯑꯗꯨꯒ ꯑꯇꯩꯁꯤꯗꯤ ꯑꯅꯤꯃꯗꯤ ꯂꯥꯡꯖꯕ ꯄꯥꯝꯖꯕ ꯃꯤꯅꯤ ꯃꯆꯤꯟꯗ ꯄꯉꯥꯡꯗ ꯉꯥꯡꯖꯕ ꯃꯤꯅꯤ ꯊꯃꯣꯏꯗ ꯐꯠꯇꯕ ꯋꯥꯈꯜꯗꯤ ꯆꯦꯟꯗꯦ ꯑꯗꯨꯒ ꯃꯣꯏ ꯑꯍꯨꯝꯗꯨꯗꯤ ꯋꯥꯁꯨ ꯉꯥꯡꯗꯕꯗꯣ ꯑꯗꯨꯅꯤ ꯏꯃꯥ ꯑꯩꯅ ꯌꯥꯝꯅ ꯄꯥꯈꯠꯂꯤꯁꯦ ꯃꯣꯏꯒꯤ ꯋꯥꯈꯜꯗ ꯃꯤꯠꯌꯦꯡꯗ ꯑꯐꯕ ꯑꯃꯠꯇ ꯌꯦꯡꯗꯦ ꯎꯗꯦ ꯀꯔꯥꯝ ꯆꯥꯎꯏ ꯃꯕꯨꯛ ꯐꯠꯇꯦ ꯅꯨꯄꯤꯁꯤꯡꯕꯨ ꯆꯨꯝꯅ ꯑꯃꯠꯇ ꯌꯦꯡꯕ ꯎꯕ ꯉꯝꯗꯦ ꯃꯣꯏ ꯁꯣꯏꯗꯅ ꯑꯃꯨꯛ ꯂꯥꯛꯈꯤꯅꯤ ꯌꯨꯝ ꯑꯁꯤꯗ ꯏꯁ ꯀꯃꯥꯏꯅ ꯇꯧꯅꯤ ꯇꯧꯔꯤꯁꯤꯗꯤ ꯑꯩꯈꯣꯏ ꯑꯃꯨꯛ ꯍꯣꯡꯒꯗꯧꯔꯕ꯭ꯔꯣ ꯑꯁ ꯏꯟꯁꯥꯡ ꯅꯥꯄꯤꯁꯨ ꯃꯌꯥꯝ ꯑꯃꯨꯛ ꯊꯥꯖꯤꯜꯂꯒꯨꯝ ꯇꯧ ꯃꯄꯥꯅ ꯍꯥꯏꯔꯛꯏ ꯏꯆꯥ ꯊꯣꯏꯅꯨ ꯏꯃꯨꯡꯗ ꯆꯪꯂꯁꯤ ꯂꯩꯁꯤꯡꯁꯦ ꯊꯥꯔꯝꯕꯗꯒꯤ ꯃꯍꯨꯠꯇ ꯉꯥꯅꯨꯔ ꯌꯦꯜꯂ ꯑꯣꯛꯂ ꯂꯣꯏꯔꯝꯒꯗꯕꯅꯤ ꯇꯧꯔꯤꯁꯦ ꯏꯄꯥꯒꯤ ꯊꯥꯡꯗꯣ ꯐꯦꯡꯂꯒ ꯊꯝꯍꯧꯒꯦ ꯂꯥꯎ ꯂꯥꯎ ꯏꯃꯨꯡꯗ ꯃꯣꯏ ꯄꯥꯕꯣꯡ ꯑꯩꯒꯤꯁꯨ ꯊꯥꯡ ꯃꯆꯥ ꯑꯃ ꯄꯤꯌꯨ ꯏꯃꯥ ꯕꯥꯕꯥ ꯀꯩꯁꯨ ꯇꯧꯔꯦ ꯍꯥꯏꯕ ꯅꯕꯥꯅꯤꯒꯤ ꯋꯥꯔꯤ ꯈꯨꯁꯥꯟꯅꯗꯨꯅ ꯍꯦꯟꯅ ꯀꯤꯔꯦ ꯑꯩꯗꯤ ꯃꯣꯏ ꯑꯍꯨꯝꯗꯣ ꯏꯃꯨꯡꯗ ꯆꯪꯈ꯭ꯔꯦ ꯂꯦꯞꯄꯗꯤ ꯃꯌꯥꯝꯕꯒ ꯇꯤꯟꯅꯕ ꯃꯣꯏ ꯑꯍꯨꯝ ꯑꯗꯨꯒꯤ ꯋꯥꯈꯜ ꯈꯪꯕꯅꯤꯅ ꯌꯨꯝ ꯌꯧꯔꯕ ꯃꯇꯨꯡꯗ ꯊꯣꯏꯅꯨꯒꯤ ꯌꯨꯝꯗ ꯑꯃꯨꯛ ꯂꯥꯛꯂꯝꯃꯤ ꯊꯣꯏꯅꯨꯕꯨ ꯁꯦꯟꯅꯕ ꯂꯦꯞꯄꯒꯤ ꯄꯣꯛꯃꯤꯟꯅꯗꯕ ꯃꯌꯥꯝꯕ ꯑꯅꯤ ꯂꯩ ꯃꯄꯥ ꯑꯃꯠꯇ ꯑꯣꯏꯔꯕꯁꯨ ꯃꯃꯥ ꯇꯣꯉꯥꯟ ꯇꯣꯉꯥꯜꯂꯤ ꯂꯦꯞꯄꯅ ꯃꯃꯥ ꯑꯇꯣꯝꯕꯤꯒꯤ ꯃꯆꯥꯅꯤ
ꯂꯦꯞꯄꯒꯤ ꯃꯄꯥ ꯌꯥꯝꯅ ꯅꯨꯡꯉꯥꯏ ꯌꯥꯏꯐꯕ ꯂꯧ ꯏꯪꯈꯣꯜ ꯌꯥꯝꯅ ꯆꯥꯎꯕ ꯁꯒꯣꯜ ꯌꯥꯝꯅꯁꯨ ꯂꯣꯏꯕ ꯃꯤꯅ ꯃꯁꯛ ꯈꯪꯕ ꯃꯤꯅꯤ ꯑꯗꯨꯅ ꯅꯨꯄꯤ ꯑꯍꯜꯒꯤ ꯃꯆꯥꯅꯨꯄꯥ ꯑꯅꯤ ꯂꯦꯞꯄꯒꯤꯅ ꯃꯌꯥꯝꯕ ꯑꯅꯤꯗꯨ ꯌꯥꯝꯅ ꯉꯥꯎꯁꯤꯟꯅꯕ ꯐꯠꯇꯕ ꯃꯆꯥ ꯍꯥꯏꯕꯗꯨ ꯑꯣꯏꯔꯝꯃꯤ ꯃꯌꯥꯝꯕ ꯐꯠꯇꯦ ꯈꯪꯕꯅꯤꯅ ꯃꯃꯥꯅ ꯂꯦꯞꯄꯕꯨ ꯌꯥꯝꯅ ꯐꯅ ꯌꯣꯛꯄꯤ ꯁꯦꯝꯕꯤꯔꯝꯃꯤ ꯑꯗꯨꯒ ꯃꯁꯥ ꯉꯥꯛꯊꯣꯛꯆꯅꯕ ꯊꯥꯡ ꯇꯥꯁꯨ ꯇꯝꯕꯤꯗꯨꯅ ꯍꯩꯕ ꯂꯣꯏꯔꯕ ꯂꯦꯞꯄꯅꯤ ꯁꯣꯝꯗꯅ ꯊꯣꯏꯅꯨ ꯉꯁꯥꯏꯒꯤ ꯂꯦꯞꯄꯒ ꯂꯥꯛꯃꯤꯟꯅꯕ ꯃꯤ ꯑꯍꯨꯝ ꯑꯗꯨ ꯁꯣꯏꯗꯅ ꯂꯥꯛꯀꯅꯤ ꯈꯪꯕꯅ ꯁꯦꯝ ꯁꯥꯗꯨꯅ ꯂꯩꯈ꯭ꯔꯦ ꯃꯃꯥꯅ ꯊꯣꯏꯅꯨ ꯅꯪꯕꯨ ꯃꯄꯥꯟꯗꯨꯗ ꯀꯩꯗꯧꯔꯤꯅꯣ ꯏꯃꯨꯡꯗ ꯆꯪꯁꯤꯜꯂꯛꯑꯣꯗꯅ ꯍꯩꯃꯥ ꯅꯪꯕꯨ ꯑꯃꯨꯛ ꯍꯧꯗꯣꯔꯕ꯭ꯔꯣ ꯂꯥꯏꯒꯤ ꯄꯣꯠꯆꯩꯁꯤꯡ ꯑꯗꯨꯕꯨ ꯄꯨꯊꯣꯔꯛꯂꯤꯕꯗꯨꯕꯣ ꯀꯔꯤ ꯍꯥꯏꯕ ꯃꯃꯥ ꯏꯆꯥ ꯊꯣꯏꯅꯨ ꯍꯩꯃꯥ ꯏꯆꯥꯕꯨ ꯃꯗꯨꯒꯤ ꯊꯕꯛꯇꯣ ꯑꯃꯨꯛ ꯇꯧꯔꯒꯦ ꯍꯥꯏꯔꯣ ꯏꯃꯥ ꯕꯥꯕꯥ ꯍꯧꯖꯤꯛ ꯅꯆꯥꯒꯤ ꯄꯨꯟꯁꯤꯗ ꯑꯆꯧꯕ ꯆꯥꯎꯔꯕ ꯆꯤꯡꯖꯥꯎ ꯑꯃ ꯄꯥꯏꯁꯤꯜꯂꯛꯇꯧꯒꯤ ꯁꯦꯝ ꯁꯥꯈ꯭ꯔꯦ ꯄꯟꯖꯥꯎ ꯑꯁꯤꯕꯨ ꯉꯥꯛꯊꯣꯛꯅꯕ ꯑꯩꯒꯤ ꯃꯥꯡꯗ ꯃꯤ ꯑꯃ ꯅꯠꯇꯅ ꯀꯅꯥꯃꯠꯇ ꯎꯕ ꯐꯪꯗꯦ ꯑꯗꯨꯅ ꯏꯃꯥ ꯕꯥꯕꯥ ꯄꯨꯛꯆꯦꯜ ꯆꯥꯎꯕ ꯃꯤ ꯑꯁꯤꯒꯤ ꯃꯇꯦꯡ ꯄꯥꯡꯅꯅꯕ ꯅꯆꯥꯁꯨ ꯁꯦꯝ ꯁꯥꯗꯕ ꯌꯥꯗꯦ ꯆꯤꯡꯖꯥꯎ ꯑꯗꯨꯒꯤ ꯃꯥꯡꯗ ꯑꯩꯈꯣꯏꯒꯤꯗꯃꯛ ꯂꯦꯞꯄꯤꯔꯤꯕ ꯄꯨꯛꯆꯦꯜ ꯆꯥꯎꯔꯕ ꯃꯤ ꯑꯗꯨꯅ ꯀꯅꯥꯅꯣꯅꯦ ꯑꯩꯅꯦ ꯂꯥꯏꯅꯤꯡꯊꯧ ꯁꯅꯥꯃꯍꯤ ꯑꯃꯨꯛꯇ ꯈꯨꯔꯨꯝꯃꯨꯈꯤꯒꯦꯗ ꯄꯨꯟꯁꯤꯁꯦ ꯁꯨꯃꯥꯏꯅ ꯄꯥꯈꯠꯇꯅ ꯂꯣꯏꯗꯧꯔꯕ꯭ꯔꯥ ꯀꯩꯅꯣ ꯈꯪꯗꯦꯗ ꯑꯗꯨꯝꯅ ꯍꯥꯏꯅꯨꯅꯦ ꯃꯃꯥ ꯅꯪꯕꯣ ꯄꯨꯟꯁꯤ ꯍꯥꯏꯁꯤꯗꯤ ꯍꯦꯛ ꯄꯣꯛꯄꯗꯒꯤ ꯁꯤꯗ꯭ꯔꯤꯕ ꯐꯥꯎꯕꯗꯤ ꯂꯥꯟꯐꯝꯒꯤ ꯂꯥꯟꯐꯝ ꯉꯥꯛꯇꯅꯤꯅꯦ ꯑꯃꯨꯛ ꯅꯨꯡꯉꯥꯏꯅꯤ ꯑꯃꯨꯛꯁꯨ ꯋꯥꯒꯅꯤ ꯑꯗꯣ ꯏꯆꯥ ꯊꯣꯏꯅꯨ ꯅꯪꯒꯤ ꯄꯟꯖꯥꯎ ꯑꯗꯨꯕꯨ ꯈꯔ ꯊꯨꯅ ꯑꯃꯨꯛꯇ ꯃꯥꯡꯍꯟꯈꯣ ꯄꯨꯟꯁꯤꯁꯦ ꯁꯨꯃꯥꯏꯅ ꯄꯥꯈꯠꯇꯅ ꯂꯣꯏꯗꯧꯔꯕ꯭ꯔꯥ ꯀꯩꯅꯣꯅꯦꯍꯦ ꯃꯄꯥ ꯅꯪꯀꯣ ꯏꯃꯥ ꯕꯥꯕꯥꯅ ꯑꯩꯒꯤ ꯏꯅꯥꯛꯇ ꯂꯦꯡꯗꯅ ꯂꯩꯔꯤꯈꯩ ꯅꯆꯥꯗꯤ ꯆꯤꯡꯗꯨꯝ ꯄꯥꯏꯁꯤꯜꯂꯛꯂꯁꯨ ꯀꯩꯁꯨ ꯇꯧꯕ ꯉꯝꯗꯧꯕ ꯃꯥꯟꯗꯤꯌꯦ ꯏꯃꯥꯒ ꯄꯥꯕꯒꯗꯤ ꯏꯆꯥꯒꯤ ꯃꯅꯥꯛꯇ ꯄꯨꯟꯁꯤ ꯆꯨꯞꯄ ꯂꯩꯗꯣꯏꯅꯤ ꯂꯥꯏ ꯂꯥꯛꯑꯒ ꯁꯦꯠꯅꯔꯕ ꯐꯥꯎꯕꯗꯅꯦ ꯌꯥꯟꯗꯧꯔꯤꯕꯅꯤ ꯈꯪꯍꯧꯗꯅ ꯂꯦꯞꯄ ꯁꯒꯣꯜ ꯊꯧꯖꯤꯜꯂꯛꯂꯦ ꯆꯤꯡꯗꯨꯝ ꯄꯥꯏꯁꯤꯜꯂꯛꯂꯦ ꯑꯩꯅ ꯉꯁꯥꯏꯅ ꯈꯪꯈ꯭ꯔꯕꯅꯤ ꯉꯥꯏꯈꯣꯅꯦꯍꯦ ꯃꯃꯥ ꯅꯨꯄꯥ ꯑꯁꯤ ꯅꯠꯇꯦꯅꯦꯍꯦ ꯏꯆꯥ ꯊꯣꯏꯅꯨꯅ ꯍꯥꯏꯔꯤꯕꯗꯣ ꯍꯥ ꯃꯥ ꯅꯠꯇꯦꯕ ꯂꯦꯞꯄꯅ ꯏꯃꯥ ꯕꯥꯕꯥ ꯅꯆꯥꯅꯨꯄꯤꯁꯦ ꯏꯃꯨꯡꯗ ꯄꯨꯁꯤꯟꯕꯤꯌꯨ ꯑꯗꯨꯒ ꯊꯣꯡ ꯆꯦꯠꯅ ꯂꯣꯟꯁꯤꯟꯕꯤꯌꯨ ꯃꯄꯥꯟꯗ ꯍꯌꯦꯡ ꯅꯣꯡꯉꯥꯟꯗ꯭ꯔꯤ ꯐꯥꯎꯕꯗꯤ ꯊꯣꯡꯁꯦ ꯍꯥꯡꯗꯣꯛꯄꯤꯔꯛꯀꯅꯨꯀꯣ ꯆꯪꯉꯨ ꯊꯨꯅ ꯏꯕꯨꯡꯉꯣ ꯌꯥꯝ ꯀꯤꯌꯦ ꯏꯕꯨꯡꯉꯣ ꯑꯁꯤꯒꯤ ꯃꯇꯧꯁꯦ ꯌꯨꯝ ꯃꯩ ꯆꯥꯛꯄꯗꯒꯤ ꯃꯥꯒꯤ ꯋꯥꯍꯩꯁꯤꯅ ꯍꯦꯟꯅ ꯀꯤꯌꯦ ꯃꯣꯏ ꯃꯄꯥ ꯏꯆꯥ ꯊꯣꯏꯅꯨ ꯅꯪꯒꯤ ꯄꯣꯠ ꯆꯩꯗꯨ ꯂꯣꯏꯁꯤꯜꯂꯣ ꯆꯪꯁꯦ ꯏꯃꯨꯡꯗ ꯏꯆꯥ ꯊꯣꯏꯅꯨꯅ ꯍꯥꯏꯕꯗꯣ ꯏꯄꯥ ꯚꯥꯞ ꯇꯥꯔꯛꯑꯦ ꯑꯩꯈꯣꯏꯒꯤꯗꯃꯛ ꯊꯋꯥꯏ ꯋꯥꯕꯤꯔꯤꯕ ꯅꯪꯒꯤ ꯃꯤꯡ ꯂꯦꯞꯄ ꯀꯧꯖꯩ ꯏꯃꯨꯡꯗ ꯆꯪꯕꯤꯔꯣ ꯊꯨꯅ ꯂꯦꯞꯄ ꯑꯗꯨꯗꯤ ꯏꯕꯨꯡꯉꯣ ꯅꯪ ꯃꯄꯥꯟꯗ ꯑꯗꯨꯝ ꯂꯦꯞꯄꯨꯀꯣ ꯂꯥꯛꯑꯣ ꯏꯆꯥ ꯊꯣꯏꯅꯨ ꯂꯥꯛꯑꯣ ꯃꯃꯥꯒ ꯃꯄꯥꯒꯅ ꯊꯣꯏꯅꯨꯕꯨ ꯏꯃꯨꯡꯗ ꯅꯝꯗꯨꯅ ꯄꯨꯁꯤꯟꯈ꯭ꯔꯦ ꯂꯦꯞꯄ ꯃꯄꯥꯟꯗ ꯁꯒꯣꯜ ꯑꯗꯨ ꯃꯐꯝ ꯆꯥꯅ ꯂꯣꯠꯁꯤꯟꯗꯨꯅ ꯊꯝꯈ꯭ꯔꯦ ꯑꯗꯨꯒ ꯂꯦꯞꯄ ꯃꯆꯤ ꯑꯃꯗ ꯂꯩꯈ꯭ꯔꯦ ꯅꯨꯃꯤꯗꯥꯡ ꯈꯔ ꯊꯦꯡꯖꯤꯜꯂꯛꯄꯒ ꯅꯨꯄꯥ ꯑꯍꯨꯝꯗꯨꯅ ꯂꯦꯞꯄꯒꯤ ꯃꯌꯥꯝꯕ ꯑꯅꯤ ꯑꯗꯨꯒ ꯊꯣꯏꯅꯨꯒꯤ ꯋꯥꯔꯤ ꯂꯤꯗꯨꯅ ꯄꯨꯔꯒ ꯂꯥꯛꯂꯦ ꯂꯦꯞꯄꯒꯤ ꯃꯌꯥꯝꯕ ꯑꯗꯨꯅ ꯑꯗꯣ ꯅꯣꯏ ꯑꯩꯒꯤ ꯄꯣꯛꯃꯤꯟꯅꯗꯕ ꯂꯦꯞꯄꯗꯗꯤ ꯈꯪꯍꯜꯂꯛꯄ ꯌꯥꯗꯦꯀꯣ ꯄꯣꯛꯃꯤꯟꯅꯗꯕ ꯏꯅꯥꯎꯅꯨꯄꯥꯁꯤꯅ ꯍꯦꯛ ꯂꯩꯕꯗꯒꯤ ꯄꯣꯛꯃꯤꯟꯅꯕ ꯏꯆꯤꯜ ꯏꯅꯥꯎꯁꯦ ꯀꯔꯤꯒꯨꯝꯕ ꯑꯃꯗ ꯏꯅꯤꯡꯇꯧꯅ ꯆꯠꯄ ꯉꯝꯗ꯭ꯔꯕꯅꯤ ꯃꯌꯥꯝꯕ ꯑꯃꯅ ꯑꯃꯨꯛ ꯍꯥꯏꯔꯛꯏ ꯑꯩꯈꯣꯏ ꯄꯥꯕꯁꯤꯅ ꯏꯃꯥ ꯂꯩꯅ ꯏꯃꯥ ꯑꯃꯃꯨꯛ ꯄꯨꯁꯤꯜꯂꯛꯇꯅ ꯍꯣꯏ ꯏꯃꯥ ꯑꯃꯗꯨꯅ ꯑꯩꯈꯣꯏ ꯏꯃꯥꯗꯒꯤ ꯐꯕꯁꯨ ꯌꯥꯝꯅꯕꯨꯗꯤ ꯍꯦꯜꯂꯤꯀꯣ ꯅꯨꯄꯥ ꯑꯍꯨꯝ ꯑꯗꯨꯅ ꯏꯌꯥꯝꯕ ꯑꯇꯩ ꯈꯪꯗꯦ ꯑꯩꯈꯣꯏ ꯑꯍꯨꯝꯒꯤ ꯁꯒꯣꯜ ꯑꯃꯃꯝ ꯄꯤꯗꯕ ꯌꯥꯔꯣꯏꯀꯣ ꯄꯤꯗ꯭ꯔꯗꯤ ꯏꯌꯥꯝꯕ ꯑꯅꯤꯅ ꯅꯨꯄꯤ ꯀꯌꯥꯒꯤ ꯄꯨꯟꯁꯤ ꯃꯥꯡꯍꯟꯈꯤꯕꯁꯤꯡꯗꯣ ꯂꯣꯏꯅ ꯍꯥꯏꯗꯣꯛꯀꯗꯕꯅꯤ ꯃꯤꯌꯥꯝꯗ ꯄꯤꯅꯤꯍꯦ ꯍꯥꯟꯅ ꯅꯣꯏ ꯑꯍꯨꯝꯅ ꯍꯥꯏꯕꯗꯣ ꯑꯗꯨꯝ ꯄꯤꯔꯗꯕꯅꯤ ꯍꯥꯏꯕ ꯌꯥꯗꯦꯀꯣ ꯅꯣꯏ ꯑꯍꯨꯝꯗꯤ ꯑꯩꯒ ꯍꯦꯛ ꯄꯣꯛꯃꯤꯟꯅꯕ ꯏꯅꯥꯎꯗꯧꯅ ꯈꯜꯂꯤꯕꯅꯤ ꯑꯗꯣ ꯅꯣꯏ ꯂꯦꯞꯄꯒ ꯊꯕꯛ ꯑꯃ ꯆꯠꯃꯤꯟꯅꯔꯨꯕꯗꯣ ꯀꯩ ꯍꯥꯏꯅꯔꯦ ꯄꯥꯎ ꯇꯝꯃꯨꯗꯅ ꯄꯥꯎ ꯈꯪꯅꯅꯕ ꯑꯩꯅ ꯅꯣꯏ ꯑꯍꯨꯝꯕꯨ ꯌꯥꯎꯍꯜꯂꯒ ꯃꯣꯏ ꯃꯉꯥꯗꯨ ꯋꯥꯔꯤ ꯁꯥꯟꯅꯗꯨꯅ ꯊꯣꯏꯅꯨꯒꯤ ꯃꯌꯨꯝ ꯌꯧꯔꯛꯇꯨꯅ ꯁꯒꯣꯜꯁꯤꯡ ꯑꯗꯨ ꯊꯣꯡꯒꯥꯜꯗ ꯈꯥꯝꯃꯤ ꯂꯦꯞꯄꯅ ꯍꯟꯗꯛꯇꯤ ꯃꯌꯥꯝꯕ ꯑꯣꯏꯔꯕꯁꯨ ꯐꯨꯔꯒꯦ ꯍꯥꯏꯅ ꯈꯟꯈ꯭ꯔꯦ ꯃꯣꯏ ꯑꯃꯅ ꯊꯣꯡꯒꯥꯜꯗ ꯃꯤ ꯌꯦꯡꯍꯧꯏ ꯑꯅꯤ ꯑꯃꯅ ꯃꯅꯤꯡꯊꯣꯡꯗ ꯁꯦꯟꯅꯗꯨꯅ ꯂꯩꯈ꯭ꯔꯦ ꯃꯌꯥꯝꯕ ꯑꯅꯤ ꯑꯗꯨꯅ ꯊꯣꯏꯅꯨꯒꯤ ꯊꯣꯡ ꯍꯥꯡꯅꯅꯕ ꯊꯣꯡ ꯊꯤꯜꯂꯤ ꯊꯣꯏꯅꯨꯒꯤ ꯃꯃꯥꯒ ꯃꯄꯥꯒꯗꯤ ꯀꯤꯕꯅ ꯂꯣꯏꯔꯦ ꯊꯣꯡꯒꯥꯜꯗ ꯂꯩꯍꯧꯔꯤꯕ ꯅꯨꯄꯥ ꯑꯗꯨꯅ ꯂꯦꯞꯄꯅ ꯃꯈꯨꯠꯇ ꯆꯩ ꯑꯆꯧꯕ ꯑꯃ ꯄꯥꯏꯔꯒ ꯆꯪꯈꯤꯕ ꯑꯗꯨ ꯃꯃꯤ ꯁꯥꯃꯤ ꯎꯔꯛꯂꯝꯃꯤ
Maningda layriba nupa ani aduda pop pop launa kanki. Moi anidu hanjindana lawi. Thoinu noi. Thongada layba adudi sagoldu tongduna kanna chenkre. Mayamba anidu swai lawi. Moi ani phubagi makhol, moi ani na namanduna kapagi makhol aduna mayamba anidu mangolda kanna chenthorakle. Ngaiko, tachoga dayaga. Sidi akhoi lepani ne. Lepa. Nangni ne, nayamba ni na thiba laise. Imaga pabaga na yumda halakte matam yam phate na amta thiru chona laine. Lo, chalase. Nupa ani duna. Ayo. Loi pope. Nabani di sida kaidawramni ba. Lepaga lakminari ro. Kaidawrage na heriduna. Thoinu thong hangduna thorakle nupa ani duna. Manaw nupa na shu taptai phuraga. Mayamba ni sina mo masala thongna bo hanari. Sagol phangare. Aduna nabani nuwaini. Haiga dab loiraba yamba ni. Hoi loiri chalasi lao. Hais. Sinu bishira. Sidi phasai ha. Sidi Jai Jaraso, Amuka Lakta Yaribo. Nupa ni duna. Lepa, I could say, Nupi is a pabalapani. Yambani sina Sagol Piki. I could show Paba Yaona Neambani se, Nupiam Chopani. Ayo. Hi, doesn't you ne? Patin he. Jirislo he. Lepa say, Mayambani can ying the low. Kaidana Jendiva. Lepana mayamba ani dusu tanaraga tap tapa makai purami aduga sagolda hapkatuna thakre. Thoinu amadi mamaga mapagana lepabu yamna thagatpa nushiba wahai kaya utlami. Lepaga thoinugadi thamoida nushimari lainakre mitka michanare. Numit kharani haukre lepaga thoinuga toina unarami yamna sa nushinarami. Nongmadi asamna thoo haina tambana thoinubu khangba Sagol karbar tauba mi anina thoinugi mamaga mapaga do kaithel macha amada thengnarami. Nupa ani duna. Asidi ima thoinugi mamaga mapaga ni ne. Aikhoi moise yum mai chakpaduda sikre haina khalurabani ne. Ima. Pabo. Haima. Ta de ne. Mi singa duna munna yengi. Ahal hanubi amana. Kanano ne noi anina aduk yamna harauna kauribadu wa. Adagi imaga pabungase. Moise, akhoi secret haina khalurabani. Moi hingi yam nungai. Akhoi anigi punsise. Ima thoinuna sembirakibani. Ibo khoi khangro moi kaida legi haiba. Khangine. Akhoi khulgi chingya da leibani ne. Machanupi masak phajabi amaga. Kuiri kainu moidi sida leiba. Thoinu ko boire. Nupa ani tuna kaithela duda hanubi duda harauna thoinugi wari tamba ado miyam pumbana tarami. Mi kharadi thoinugi wari si masak khangdrabasu wari khangba magi khubang mai yengba laifau chumbagi wari taba yamna yaurami. Nupa ani do wari liramdaga ima thoinugi yumda laklami. Ima thoinudi lepaga phajaraba chinyagi lamhang amada nushina wari sari. Nupa ani duna thoinugi imaga mapaga gi manakta changlaktuna unaramlaga chatkre. Kamdongni moi mapa nachanupi su laite. Ngasi khakta kaithel thoklubase. Moina unanaba thokpaga chap hek manakre. Mama, nang yumasida lairam. Aina chanupido amukta kauruge. Khara thuna kobiro ko. Lepaga lairamgani aswaida. Aikhoibu amu yumase thadoktoribo. Talleda aidi yamna. Mapana lepaga thoinugada pautamname. Lepadi kemta khangdana mapa machada yengli. Thoinuna lepada asengma wari pumba tamthoktuna lirami. Lepasu thoinugi laifau chumba wari ado hana takibagumna taurami. Lepaga thoinugasu yumda lakli. Mamaga mapagadi wabana loire. Lepana ima baba nakhoigi chanupi thoinugi punsida laina atangba mahi chawraba khudol ama pibiduna phangjari haraugi ni haidraga aranba tawba mirot amagumna leramliba sibu karigino ibungona di khangdriba icha sida mi phattaba singna yumda nunglai tumlang sinduna hadaba honaba sing miyam marakta icha bo hatke haiduna tanara pasing ado icha na di khangdabani na hairibani mapana yum phawba mina mai thadok biduna sirubadagi hinglakibani ne aikhoise lepa adubu ima baba phana jelaso nongma natraga nongmadi khangakani matamduda sho
ꯑꯃꯨꯛ ꯆꯦꯟꯒꯗꯧꯔꯤꯕ꯭ꯔꯥ ꯂꯣꯠꯇꯧꯔꯤꯕ꯭ꯔꯥ ꯂꯦꯞꯄꯅ ꯊꯣꯏꯅꯨꯕꯨ ꯑꯔꯥꯟꯕ ꯇꯧꯕ ꯃꯤ ꯑꯃꯒꯨꯝꯅ ꯀꯣꯏꯆꯦꯟ ꯆꯦꯟꯗꯨꯅ ꯍꯤꯡꯗꯅꯕ ꯋꯥ ꯀꯌꯥ ꯍꯥꯏꯔꯝꯃꯤ ꯃꯄꯨꯛꯅꯤꯡꯕꯨꯁꯨ ꯊꯧꯒꯠꯄꯤꯔꯝꯃꯤ ꯑꯗꯨꯕꯨ ꯊꯣꯏꯅꯨꯗꯤ ꯑꯀꯤꯕ ꯃꯆꯦꯠ ꯑꯃꯠꯇ ꯂꯩꯕ ꯅꯠꯇꯦ ꯃꯤꯆꯦꯟ ꯅꯠꯇꯦ ꯃꯃꯥꯒ ꯃꯄꯥꯒꯒꯤ ꯈꯟꯗꯨꯅ ꯃꯤꯔꯣꯠ ꯑꯃ ꯑꯣꯏꯅ ꯑꯅꯧꯕ ꯄꯨꯟꯁꯤ ꯑꯃ ꯄꯥꯝꯕꯒꯤꯅꯤ ꯂꯦꯞꯄꯅ ꯍꯧꯖꯤꯛꯇꯤ ꯑꯩ ꯑꯃ ꯏꯆꯥꯎ ꯆꯥꯎꯅ ꯊꯣꯏꯅꯨꯒꯤꯗꯃꯛ ꯂꯦꯞꯀꯅꯤ ꯂꯦꯞꯄ ꯑꯩ ꯂꯩꯔꯤꯉꯩꯗ ꯏꯃꯨꯡ ꯑꯁꯤꯗ ꯀꯅꯥꯅ ꯀꯔꯤ ꯇꯧꯕ ꯉꯝꯒꯦ ꯍꯥꯏꯕꯗꯣ ꯌꯦꯡꯒꯦ ꯍꯣꯏꯗ ꯀꯔꯤꯒꯤ ꯃꯤꯔꯣꯠ ꯑꯣꯏꯗꯣꯏꯅꯣ ꯏꯆꯥꯗ ꯂꯥꯏꯅ ꯄꯤꯔꯤꯕ ꯈꯨꯗꯣꯜ ꯑꯁꯦ ꯃꯔꯝ ꯂꯩꯗꯅ ꯂꯥꯏꯁꯤꯡꯅ ꯄꯤꯔꯛꯂꯤꯕꯅꯤ ꯀꯔꯤꯒꯤ ꯂꯦꯝꯅ ꯃꯥꯡꯍꯟꯗꯣꯏꯅꯣ ꯑꯗꯣ ꯏꯄꯨꯡ ꯂꯦꯞꯄ ꯅꯪ ꯏꯆꯥꯒꯤꯗꯃꯛꯇ ꯂꯦꯞꯄꯤꯌꯨꯀꯣ ꯑꯩꯈꯣꯏꯕꯨ ꯊꯥꯗꯣꯛꯂꯝꯂꯒ ꯆꯦꯟꯈꯤꯅꯨꯀꯣ ꯏꯆꯥꯅꯨꯄꯥ ꯋꯥꯔꯤ ꯁꯥꯟꯅꯔꯤꯉꯩ ꯃꯤꯁꯤꯡꯗꯨ ꯄꯥꯎ ꯈꯪꯅꯔꯛꯄꯗꯒꯤ ꯌꯦꯡꯕ ꯂꯥꯛꯄ ꯍꯧꯅꯔꯛꯂꯦ ꯏꯆꯥꯒꯤ ꯃꯒꯨꯟꯁꯦ ꯍꯥꯏꯐꯦꯠꯇꯤ ꯂꯩꯕꯖꯥꯠꯅꯤ ꯃꯤꯁꯤꯡꯗꯤ ꯂꯥꯛꯄꯨ ꯂꯥꯛꯅꯔꯤꯗꯣ ꯏꯆꯥ ꯊꯣꯏꯅꯨ ꯌꯦꯡꯕ ꯍꯧꯔꯣ ꯏꯃꯥ ꯄꯥꯕ ꯀꯩꯝꯇ ꯍꯥꯏꯔꯔꯣꯏ ꯑꯗꯣ ꯏꯆꯥ ꯂꯦꯞꯄ ꯅꯪ ꯂꯦꯞꯄꯨꯀꯣ ꯏꯆꯥꯒꯤ ꯃꯅꯥꯛꯇ ꯑꯗꯨꯝ ꯏꯃꯥ ꯅꯪꯁꯤꯗꯤꯕ ꯅꯨꯃꯤꯠꯁꯤꯗꯒꯤ ꯏꯃꯥ ꯊꯣꯏꯅꯨ ꯍꯥꯟꯅꯒꯤ ꯄꯨꯟꯁꯤꯗ ꯑꯃꯨꯛ ꯍꯜꯂꯛꯂꯝꯃꯤ ꯃꯤ ꯀꯌꯥ ꯑꯃ ꯊꯣꯏꯅꯨꯒꯤ ꯃꯅꯥꯛꯇ ꯈꯨꯕꯥꯛ ꯃꯌꯤ ꯌꯦꯡꯕ ꯂꯥꯏꯇꯤꯟ ꯈꯨꯔꯨꯝꯕ ꯑꯐ ꯐꯠꯇ ꯌꯦꯡꯕ ꯀꯨꯊꯤ ꯌꯦꯡꯕ ꯀꯌꯥ ꯑꯃ ꯂꯥꯛꯅꯔꯝꯃꯤ ꯑꯁꯨꯝꯅ ꯅꯨꯃꯤꯠ ꯀꯌꯥꯅꯤ ꯍꯧꯈ꯭ꯔꯦ ꯂꯦꯞꯄꯅ ꯏꯃꯥ ꯊꯣꯏꯅꯨꯕꯨ ꯀꯣꯏꯁꯦꯟ ꯁꯦꯟꯅꯗꯨꯅ ꯍꯔꯥꯎꯅ ꯅꯨꯡꯁꯤ ꯃꯤꯅꯣꯛꯀ ꯂꯣꯏꯅꯅ ꯃꯤꯌꯥꯝꯒꯤ ꯁꯦꯕꯥ ꯇꯧꯔꯝꯃꯤ ꯂꯦꯞꯄꯒꯤ ꯃꯌꯥꯝꯕ ꯑꯅꯤꯗꯨꯁꯨ ꯐꯠꯇꯕ ꯑꯣꯛꯇꯕ ꯑꯣꯏꯕꯅ ꯈꯨꯜ ꯂꯩꯀꯥꯏꯒꯤ ꯃꯤꯁꯤꯡꯅ ꯐꯨꯕꯗꯒꯤ ꯃꯈꯣꯡ ꯃꯈꯨꯠ ꯇꯦꯛꯇꯨꯅ ꯂꯩꯈꯤꯔꯝꯃꯤ ꯑꯗꯨꯒ ꯏꯃꯥ ꯊꯣꯏꯅꯨꯒꯤ ꯌꯨꯝꯕꯨ ꯃꯩ ꯊꯥꯕ ꯍꯥꯠꯅꯕ ꯍꯣꯠꯅꯕ ꯃꯤꯁꯤꯡ ꯑꯗꯨ ꯑꯃꯨꯛ ꯊꯣꯏꯅꯨꯕꯨ ꯍꯥꯠꯀꯦ ꯍꯥꯏꯗꯨꯅ ꯁꯦꯝ ꯁꯥꯗꯨꯅ ꯈꯨꯕꯥꯛ ꯃꯌꯤ ꯌꯦꯡꯕ ꯁꯥꯔꯒ ꯃꯣꯏ 10ꯃꯨꯛ ꯂꯥꯛꯂꯝꯃꯤ ꯏꯃꯥ ꯊꯣꯏꯅꯨ ꯃꯁꯥꯗ ꯈꯨꯗꯣꯡꯊꯤꯕ ꯑꯆꯧꯕ ꯑꯃ ꯂꯥꯛꯀꯅꯤ ꯍꯥꯏꯕ ꯈꯪꯖꯩ ꯑꯗꯨꯕꯨ ꯃꯥꯒꯤ ꯇꯨꯡꯗ ꯂꯦꯞꯄ ꯂꯩ ꯍꯥꯏꯕꯒꯤ ꯑꯀꯤꯕ ꯀꯔꯤꯁꯨ ꯐꯥꯎꯔꯝꯗꯦ ꯐꯠꯇꯕꯁꯤꯡꯗꯨ ꯐꯤ ꯏꯟꯗꯨꯅ ꯊꯥꯡ ꯌꯦꯞꯇꯨꯅ ꯂꯥꯏ ꯈꯨꯔꯨꯝꯕ ꯁꯥꯗꯨꯅ ꯆꯪꯂꯛꯄꯅꯤ ꯅꯨꯃꯤꯗꯥꯡꯒꯤ ꯃꯤ ꯎꯅꯕ ꯂꯥꯏ ꯌꯦꯡꯕ ꯂꯣꯏꯕ ꯃꯇꯝꯅꯤ ꯂꯦꯞꯄ ꯌꯨꯝꯗ ꯍꯟꯅꯅꯕꯒꯤ ꯁꯒꯣꯜ ꯃꯊꯛꯇ ꯀꯥꯔꯕ ꯃꯇꯝꯅꯤ ꯊꯣꯏꯅꯨ ꯋꯥꯕꯅ ꯄꯣꯊꯥꯕ ꯆꯪꯈꯤ ꯐꯠꯇꯕ ꯃꯣꯏ ꯃꯔꯛꯇꯒꯤ ꯅꯨꯄꯤꯁꯨ ꯌꯥꯎꯔꯤ ꯅꯨꯄꯤ ꯑꯃꯅ ꯏꯃꯥ ꯊꯣꯏꯅꯨ ꯍꯣ ꯏꯃꯥ ꯊꯣꯏꯅꯨ ꯑꯦ ꯏꯆꯥꯁꯥ ꯉꯁꯤꯒꯤꯗꯤ ꯂꯥꯏꯒꯤ ꯊꯣꯡ ꯂꯣꯟꯈ꯭ꯔꯦ ꯃꯇꯝꯁꯨ ꯊꯦꯡꯂꯦ ꯍꯌꯦꯡ ꯉꯟꯅ ꯑꯣꯏꯅ ꯂꯥꯛꯄꯤꯔꯣ ꯁꯥꯎꯕ ꯌꯥꯗꯦꯀꯣ ꯅꯣꯏꯒꯤ ꯏꯃꯥ ꯊꯣꯏꯅꯨꯁꯨ ꯋꯥꯕꯅꯅꯦ ꯄꯣꯊꯥꯈ꯭ꯔꯦ ꯅꯨꯄꯤ ꯑꯃꯅ ꯑꯃꯨꯛ ꯑꯗꯨꯗꯤ ꯀꯃꯥꯏꯅ ꯇꯧꯅꯤ ꯑꯣ ꯂꯣꯏꯅ ꯁꯤꯗꯧꯔꯕꯀꯣ ꯀꯩꯅꯣ ꯍꯥꯏꯁꯤꯕꯣ ꯀꯅꯥ ꯁꯤꯗꯣꯏꯅꯣ ꯀꯅꯥ ꯁꯤꯅꯤꯕ ꯏꯃꯥ ꯊꯣꯏꯅꯨ ꯅꯠꯇꯅ ꯀꯅꯥꯝꯇꯅ ꯀꯟꯕ ꯉꯝꯂꯣꯏꯁꯤꯗꯤ ꯏꯃꯥ ꯊꯣꯏꯅꯨꯗꯣ ꯑꯃꯨꯛꯇ ꯀꯧꯊꯣꯛꯄꯤꯌꯣ ꯏꯃꯥ ꯂꯥꯏꯇꯤꯟ ꯈꯨꯔꯨꯝꯊꯣꯛꯍꯧꯗ꯭ꯔꯕꯗꯤ ꯂꯣꯏꯅ ꯁꯤꯅꯤꯕꯣ ꯂꯦꯞꯄꯅ ꯃꯤꯑꯣꯏꯁꯤꯡꯁꯦ ꯃꯃꯤꯠ ꯃꯅꯥ ꯑꯃ ꯏꯆꯨꯝ ꯆꯨꯝꯗꯦ ꯑꯩꯕꯨ ꯆꯠꯄꯅ ꯐꯗꯣꯏꯔꯥ ꯃꯌꯥꯝꯕꯨ ꯀꯥꯏꯗꯒꯤ ꯂꯥꯛꯄꯤꯕꯅꯣ ꯂꯥꯏꯒꯤ ꯃꯇꯝꯗꯤ ꯂꯣꯏꯗꯨꯅ ꯊꯣꯡ ꯂꯣꯟꯈ꯭ꯔꯦ ꯑꯔꯥꯞꯄꯗꯒꯤ ꯑꯣꯏꯔꯒꯗꯤ ꯉꯁꯤꯒꯤꯗꯤ ꯁꯤꯗ ꯂꯩꯕꯤꯈ꯭ꯔꯣ ꯍꯌꯦꯡ ꯂꯥꯏꯒꯤ ꯊꯣꯡ ꯍꯦꯛ ꯍꯥꯡꯕꯒ ꯌꯦꯡꯍꯟꯅꯕ ꯁꯤꯅ ꯀꯅꯥꯅꯣ ꯏꯃꯥ ꯊꯣꯏꯅꯨꯒꯤ ꯅꯨꯡꯁꯤꯅꯕ ꯍꯥꯏꯗꯨꯔꯣ ꯃꯁꯛꯁꯤꯒ ꯐꯖꯗꯅꯒꯁꯨ ꯇꯧꯔꯤꯅꯦꯍꯦ ꯁꯤꯕꯗ ꯅꯪꯁꯨ ꯌꯥꯎꯅꯤꯗꯤ ꯈꯪꯗ꯭ꯔꯤ ꯊꯣꯏꯅꯨꯗꯨ ꯃꯃꯥꯅ ꯀꯤꯃꯟꯕꯗꯒꯤ ꯀꯧꯊꯣꯔꯛꯂꯦ ꯊꯣꯏꯅꯨꯅ ꯃꯣꯏꯁꯤꯡ ꯑꯗꯨ ꯎꯕꯗ ꯐꯠꯇꯕ ꯃꯤꯅꯤ ꯍꯥꯏꯕꯁꯤ ꯈꯪꯕ ꯉꯝꯂꯝꯃꯤ ꯂꯦꯞꯄꯗ ꯊꯣꯏꯅꯨꯅ ꯃꯨꯟꯅ ꯌꯦꯡꯉꯤ ꯂꯦꯞꯄ ꯚꯥꯞ ꯇꯥꯏ ꯐꯠꯇꯕ ꯅꯨꯄꯤ ꯑꯃꯅ ꯈꯪꯍꯧꯗꯅ ꯊꯣꯏꯅꯨꯗ ꯆꯣꯡꯁꯤꯜꯂꯛꯂꯒ ꯊꯥꯡ ꯁꯠꯂꯛꯏ ꯑꯗꯨꯕꯨ ꯂꯦꯞꯄꯒꯤ ꯊꯨꯔꯕ ꯈꯨꯠꯇꯨꯅ ꯊꯥꯡ ꯁꯠꯇꯨꯅ ꯅꯨꯄꯤ ꯑꯗꯨꯒꯤ ꯃꯈꯨꯠꯇ ꯄꯠ ꯂꯥꯎꯅ ꯀꯛꯏ ꯅꯨꯄꯤ ꯑꯗꯨ ꯑꯇꯠꯄ ꯈꯨꯠꯇꯨ ꯎꯕꯒ ꯋꯥꯟꯊꯈ꯭ꯔꯦ ꯊꯣꯏꯅꯨꯒꯤ ꯃꯃꯥꯁꯨ ꯋꯥꯟꯊꯈ꯭ꯔꯦ ꯃꯄꯥꯗꯤ ꯄꯥꯈꯠꯄꯅ ꯂꯣꯏꯔꯦ ꯐꯠꯇꯕꯁꯤꯡ ꯑꯗꯨ ꯊꯥꯡ ꯂꯣꯏꯅ ꯁꯠꯇꯣꯛꯇꯨꯅ ꯊꯣꯏꯅꯨꯒ ꯂꯦꯞꯄꯒꯒꯤ ꯃꯅꯥꯛ ꯇꯝꯅ ꯆꯣꯡꯁꯤꯜꯂꯛꯂꯦ ꯂꯦꯞꯄꯅ ꯊꯣꯏꯅꯨꯕꯨ ꯀꯟꯅꯅꯕ ꯍꯣꯠꯅꯕꯗ ꯑꯀꯟꯕ ꯊꯥꯡ ꯌꯥꯅꯔꯝꯃꯤ ꯊꯥꯡ ꯇꯦꯟꯗ ꯍꯩꯊꯣꯏ ꯁꯤꯡꯊꯣꯏꯔꯕ ꯂꯦꯞꯄ ꯑꯣꯏꯕꯅ ꯐꯠꯇꯕꯁꯤꯡ ꯑꯗꯨ ꯃꯥꯏꯊꯤꯕ ꯄꯤꯗꯨꯅ ꯊꯤꯅ ꯁꯣꯛꯍꯜꯂꯝꯃꯤ ꯑꯗꯨꯒ ꯐꯥꯗꯨꯅ ꯊꯝꯂꯝꯃꯤ ꯊꯣꯏꯅꯨꯅ ꯀꯔꯤꯒꯤꯅꯣ ꯅꯣꯏꯅ ꯑꯩꯕꯨ ꯍꯥꯠꯄ ꯄꯥꯝꯂꯤꯕ ꯑꯩꯅ ꯅꯣꯏꯒꯤ ꯐꯠꯇꯅꯕ ꯇꯧꯈꯤꯕ ꯌꯥꯎꯕ꯭ꯔꯥ ꯌꯥꯎꯔꯝꯂꯕꯗꯤ ꯑꯩ ꯅꯣꯏꯕꯨ ꯊꯥꯗꯣꯛꯀꯅꯤ ꯑꯩꯅ ꯅꯣꯏꯗ ꯀꯩꯁꯨ ꯇꯧꯔꯣꯏ ꯂꯦꯞꯄꯅ ꯍꯌꯦꯡ ꯅꯣꯡꯉꯥꯟꯕꯒ ꯃꯤꯌꯥꯝ ꯃꯥꯡꯗ ꯄꯨꯊꯣꯛꯇꯨꯅ ꯑꯍꯛꯄ ꯆꯩꯔꯥꯛ ꯄꯤꯒꯦ ꯄꯤꯒꯨꯝꯁꯤ ꯊꯥꯗꯣꯛꯄꯤꯈ꯭ꯔꯁꯤ ꯃꯤꯌꯥꯝ ꯈꯪꯈ꯭ꯔꯕꯗꯤ ꯑꯃꯠꯇ ꯍꯤꯡꯂꯔꯣꯏ ꯐꯔꯦ ꯅꯣꯏꯅ ꯍꯥꯏꯔꯕꯁꯨ ꯊꯥꯗꯣꯛꯄꯤꯔꯒꯦꯀꯣ ꯑꯩꯈꯣꯏ ꯂꯩꯕꯥꯛ ꯑꯁꯤꯒꯤ ꯍꯩꯔꯕ ꯑꯃꯥꯏꯕ ꯑꯃꯥꯏꯕꯤꯁꯤꯡꯒꯤ ꯃꯔꯛꯇ ꯑꯩꯈꯣꯏꯁꯨ ꯑꯃꯅꯤ ꯑꯐꯕ ꯀꯌꯥꯒꯤ ꯃꯔꯛꯇ ꯐꯠꯇꯕ ꯀꯂꯛ ꯃꯤꯍꯧ ꯆꯥꯎꯕ ꯃꯤꯅ ꯑꯐꯕ ꯑꯍꯦꯟꯕ ꯑꯃ ꯇꯧꯕꯗ ꯃꯤꯇꯥꯖꯕ ꯈꯝꯕꯜ ꯆꯥꯎꯕ ꯐꯠꯇꯕ ꯍꯥꯏꯕꯗꯣ ꯑꯩꯈꯣꯏꯁꯨꯅꯤ ꯑꯩꯈꯣꯏꯕꯨ ꯉꯥꯛꯄꯤꯌꯨ ꯏꯃꯥ ꯊꯣꯏꯅꯨꯕꯨ ꯍꯥꯠꯇꯨꯅ ꯑꯩꯈꯣꯏꯅ ꯂꯥꯏꯁꯥꯒꯤ ꯈꯜꯂꯨꯕ ꯑꯄꯤꯛꯄ ꯋꯥꯈꯜꯁꯦ ꯉꯁꯤꯗꯤ ꯆꯍꯤ ꯅꯧꯖꯔꯕꯁꯨ
Ima Thoinu ga thengnabadagi akhoi wakhal thajari. Akhoi lale Ima Thoinu. Thoinu na makhoi bu ngakpirami aduga asokpasing adu Thoinu na layingbirami. Makhut nama yaudraba nupi aduna Thoinu gi manakta thambirami aduga ataina thadokpikirami. Numitsidagi Thoinu gi punsida phattaba mi amata ukhidre. Miyamgi seba tawduna lepagi nungshi mityeng makhada miyamgi na Ima Thoinu lepagi na thawai oiduna nungaina leikirami.